ꯇꯤꯟꯒ ꯂꯣꯏ ꯆꯨꯝꯃꯦ ꯆꯥꯅꯤꯡꯕꯗ ꯇꯜꯂꯦ ꯌꯥꯝ ꯈꯨꯔꯨꯝꯖꯩ ꯃꯌꯥꯝ ꯉꯁꯤꯗꯤ ꯔꯦꯁꯤꯄꯤ ꯑꯃ ꯎꯠꯆꯒꯦ ꯑꯩꯈꯣꯏꯒꯤ ꯁꯥꯕ ꯃꯇꯝꯗ ꯆꯥꯕꯗ ꯌꯥꯝ ꯍꯥꯎꯕ ꯍꯩꯅꯧ ꯑꯁꯪꯕꯒ ꯀꯣ ꯉꯥꯒ ꯊꯣꯡꯕ ꯃꯁꯤꯒꯤ ꯔꯦꯁꯤꯄꯤꯁꯦ ꯑꯩꯅ ꯁꯨꯝ ꯚꯤꯗꯤꯑꯣ ꯑꯃ ꯎꯠꯖꯕꯅꯦꯕꯀꯣ ꯑꯗꯣ ꯁꯥꯎꯠ ꯏꯟꯗꯤꯌꯟꯒꯨꯝꯕꯗ ꯌꯥꯝ ꯆꯥꯏꯌꯦꯕꯀꯣ ꯑꯗꯣ ꯃꯣꯏꯁꯦ ꯑꯩꯁꯨ ꯍꯥꯎꯗꯧ ꯃꯥꯜꯂꯦꯅ ꯈꯟꯗꯅ ꯅꯍꯥꯟꯃꯨꯛ ꯆꯍꯤꯗ ꯊꯣꯡꯉꯦꯕꯀꯣ ꯑꯗꯨꯒ ꯑꯩꯁꯦ ꯑꯞꯂꯣꯗꯇꯤ ꯇꯧꯗ꯭ꯔꯦ ꯀꯩꯒꯤꯅꯣꯗ ꯃꯇꯥꯡꯗꯨꯗ ꯂꯥꯟ ꯀꯟꯅ ꯇꯧꯔꯤꯕꯅꯤꯅ ꯍꯦꯛ ꯍꯧꯔꯛꯇ ꯉꯥꯏꯕꯒꯤ ꯃꯇꯝꯗꯨꯗꯅꯦꯀꯣ ꯍꯧꯖꯤꯛꯁꯨ ꯂꯥꯟꯕꯨꯗꯤ ꯇꯧꯔꯤꯀꯣ ꯃꯌꯥꯝ ꯑꯗ ꯑꯗꯨꯒꯤ ꯔꯦꯁꯤꯄꯤꯗꯣ ꯑꯩ ꯑꯃꯨꯛꯀ ꯍꯟꯅ ꯎꯠꯆꯔꯛꯀꯦ ꯇꯧꯕꯅꯤ ꯅꯍꯥꯟꯃꯨꯛ ꯎꯠꯄ ꯐꯪꯍꯧꯗ꯭ꯔꯁꯨ ꯑꯗꯣ ꯍꯧꯖꯤꯛ ꯁ꯭ꯋꯥꯏꯗꯗꯤ ꯍꯩꯅꯧꯁꯦ ꯌꯥꯝ ꯀꯟꯅꯗꯤ ꯆꯥꯎꯗ꯭ꯔꯤ ꯑꯗꯣ ꯕꯖꯥꯔꯗꯗꯤ ꯍꯩꯅꯧ ꯑꯁꯪꯕꯁꯦ ꯑꯗꯨꯝ ꯍꯥꯏꯐꯦꯠ ꯆꯥꯎꯅ ꯐꯪꯉꯦꯕ ꯀꯃꯥꯏꯅ ꯇꯧꯔꯤꯅꯣ ꯈꯪꯗꯦꯕꯀꯣ ꯃꯌꯥꯝ ꯑꯗꯣ ꯃꯌꯥꯝ ꯁꯤꯒꯤ ꯔꯦꯁꯤꯄꯤꯁꯦ ꯆꯥꯕ ꯌꯥꯎꯔꯗꯤ ꯑꯗꯨꯝ ꯀꯃꯦꯟ ꯁꯦꯛꯁꯟꯗ ꯍꯥꯏꯕꯤꯔꯛꯑꯣ ꯆꯥꯔꯦ ꯈꯣꯠꯂꯦ ꯑꯗꯣ ꯑꯗꯨꯒ ꯑꯩꯅ ꯍꯥꯏꯖꯅꯤꯡꯕꯗꯤ ꯍꯧꯖꯤꯛꯄꯨꯗꯤ ꯃꯅꯤꯄꯨꯔꯗ ꯑꯩꯈꯣꯏ ꯍꯩꯅꯧ ꯆꯝꯄꯤ ꯍꯧꯋꯦꯕ ꯑꯩꯅ ꯂꯥꯛꯄ ꯀꯥꯟꯗ ꯌꯥꯝ ꯆꯥꯎꯔꯝꯈꯤꯔꯣꯏꯕꯀꯣ ꯑꯩ ꯊꯥ ꯑꯃ ꯐꯥꯗ꯭ꯔꯤꯁꯤꯗ ꯂꯥꯛꯄ ꯑꯗꯣ ꯄꯤꯛꯑꯁꯨ ꯆꯥꯎꯔꯛꯑꯀꯥꯟꯗ ꯆꯥꯕꯤꯌꯣ ꯆꯥꯅꯤꯡꯉꯗꯤ ꯃꯌꯥꯝ ꯌꯥꯝ ꯍꯥꯎꯕꯅꯦ ꯑꯗꯣ ꯍꯩꯅꯧꯗꯣ ꯀꯔꯝꯕ ꯀꯥꯟꯗ ꯉꯥꯒ ꯊꯣꯡꯕ ꯃꯇꯝꯗ ꯀꯔꯝꯕ ꯇꯟꯖꯥꯗ ꯍꯥꯞꯀꯅꯤ ꯀꯃꯥꯏꯅ ꯇꯧꯒꯅꯤ ꯍꯥꯏꯕꯗꯣ ꯑꯩ ꯃꯊꯪ ꯎꯠꯆꯔꯒꯦ ꯃꯌꯥꯝ ꯌꯦꯡꯃꯤꯟꯅꯔꯁꯤ ꯃꯌꯥꯝ ꯍꯧꯔꯒꯦꯀꯣ ꯑꯩꯅ ꯂꯧꯖꯔꯤꯁꯦ ꯔꯧꯅꯦ ꯀꯩꯁꯨ ꯌꯥꯝ ꯌꯥꯝꯗꯕꯅꯦ ꯑꯗꯣ ꯃꯦꯔꯤꯅꯦꯠ ꯇꯧꯕꯒꯤ ꯃꯆꯨ ꯈꯔꯒ ꯊꯨꯝ ꯈꯤꯇꯪ ꯍꯥꯞꯄꯦ ꯑꯗꯨꯒ ꯉꯥꯏꯍꯥꯛ ꯃꯦꯔꯤꯅꯦꯠ ꯇꯧꯔꯒ ꯃꯤꯅꯤꯠ 35ꯃꯨꯛ ꯊꯝꯃꯦ ꯑꯗꯨꯒ ꯑꯩ ꯐꯖꯅ ꯇꯥꯎꯊꯣꯛꯑꯅꯤ ꯑꯗꯣ ꯍꯧꯖꯤꯛꯀꯤ ꯑꯩꯈꯣꯏꯒꯤ ꯍꯩꯅꯧ ꯑꯁꯪꯕꯒ ꯉꯥꯒ ꯊꯣꯡꯕꯁꯦ ꯉꯥꯁꯦ ꯇꯥꯎꯔꯒ ꯊꯣꯡꯃꯤꯟꯅꯕꯅ ꯍꯦꯟꯅ ꯍꯥꯎꯋꯤ ꯑꯗꯨꯁꯨ ꯑꯩꯈꯣꯏꯒꯤ ꯌꯥꯝꯅ ꯀꯔꯪ ꯑꯩꯈꯣꯏ ꯉꯥ ꯕꯥꯃꯣꯟꯅ ꯇꯥꯎꯔꯒ ꯊꯣꯡꯕꯗꯣ ꯑꯗꯨꯃꯥꯏꯅ ꯉꯥꯁꯦ ꯌꯥꯝ ꯀꯔꯪ ꯂꯥꯎꯔꯒ ꯇꯥꯎꯕꯤꯕ ꯍꯥꯏꯗꯤ ꯄꯨꯔꯥ ꯗ꯭ꯔꯥꯏ ꯑꯣꯏꯕ ꯇꯧꯔꯒ ꯌꯥꯝ ꯍꯥꯎꯕ ꯑꯃ ꯂꯩꯇꯦꯅꯦ ꯕꯥꯃꯣꯟꯅ ꯎꯁꯣꯞ ꯃꯦꯂꯥꯗ ꯊꯣꯡꯕꯗ ꯌꯥꯝ ꯀꯔꯪ ꯂꯥꯎꯅ ꯇꯥꯎꯕꯗꯣ ꯑꯗꯨꯃꯥꯏꯅ ꯐꯖꯅ ꯃꯨꯟꯅ ꯇꯥꯎꯊꯣꯛꯄꯤꯔꯅꯤ ꯃꯌꯥꯝꯁꯤ ꯉꯥꯁꯦ ꯇꯥꯎꯔꯤꯉꯩꯗ ꯑꯩ ꯉꯁꯥꯏꯅ ꯍꯩꯅꯧꯗꯣ ꯆꯥꯝꯊꯣꯛꯑꯒ ꯐꯖꯅ ꯊꯝꯈ꯭ꯔꯕꯅꯦꯕꯀꯣ ꯑꯗꯣ ꯑꯩ ꯍꯧꯖꯤꯛ ꯍꯩꯅꯧꯗꯣ ꯀꯃꯥꯏꯅ ꯁꯣꯏꯗꯣꯏꯅꯣ ꯀꯃꯥꯏꯅ ꯍꯥꯞꯇꯣꯏꯅꯣꯗꯣ ꯑꯩ ꯍꯧꯖꯔꯛꯑꯒꯦꯕꯀꯣ ꯁꯤ ꯍꯩꯅꯧꯁꯤꯅꯦꯕꯀꯣ ꯍꯩꯅꯧꯁꯦ ꯌꯥꯝ ꯆꯥꯎꯕꯁꯨ ꯅꯠꯇꯦ ꯌꯥꯝ ꯄꯤꯛꯄꯁꯨ ꯅꯠꯇꯦ ꯈꯤꯇꯪ ꯑꯩꯈꯣꯏꯒꯤ ꯁꯤꯡꯖꯨ ꯆꯥꯕꯒꯤ ꯍꯥꯎꯕꯒꯤ ꯃꯇꯥꯡꯗꯨꯅꯦꯕꯀꯣ ꯌꯥꯝ ꯃꯨꯜꯂꯒꯗꯤ ꯍꯥꯎꯔꯣꯏꯀꯣ ꯃꯌꯥꯝ ꯑꯗꯨꯒ ꯃꯀꯨꯁꯦ ꯌꯥꯎꯅ ꯁꯣꯏꯗꯣꯏꯅꯦ ꯃꯀꯛ ꯁꯣꯏꯒꯦꯔꯥ ꯁꯥꯡꯅ ꯁꯣꯏꯒꯦꯔꯥ ꯑꯩꯗꯤ ꯁꯨꯃꯥꯏꯅ ꯁꯥꯏꯗ ꯂꯧꯊꯣꯛꯑꯦ ꯑꯗꯨꯒ ꯁꯥꯡꯅ ꯌꯨꯡꯅ ꯁꯣꯏꯗꯣꯏꯅꯦꯕꯀꯣ ꯁꯨꯃꯥꯏꯅ ꯑꯗꯨꯒ ꯃꯥꯁꯦ ꯊꯣꯡꯕ ꯃꯇꯝꯗ ꯃꯀꯨ ꯌꯥꯎꯒꯗꯕ ꯃꯀꯨꯁꯤ ꯌꯥꯎꯔꯒꯅ ꯍꯦꯟꯅ ꯍꯤꯟꯖꯥꯡꯗꯨꯗ ꯍꯥꯎꯕ ꯄꯤ ꯑꯗꯨꯒꯤ ꯑꯩꯈꯣꯏꯅ ꯍꯣꯔꯦꯟ ꯑꯩꯈꯣꯏꯒꯤ ꯍꯩꯅꯧꯁꯦ ꯆꯥꯕ ꯃꯇꯝꯗꯁꯨ ꯃꯀꯨ ꯄꯥꯏꯔꯒ ꯆꯤꯛꯄꯗ ꯄꯨꯔꯥ ꯍꯥꯎꯋꯦꯕꯀꯣ ꯑꯅꯧꯕꯁꯤꯗꯤꯃꯀꯨ ꯌꯥꯝ ꯍꯥꯎꯋꯤꯗꯅꯀꯣ ꯃꯌꯥꯝ ꯑꯩꯈꯣꯏꯅ ꯁꯤꯡꯖꯨ ꯆꯥꯕ ꯃꯇꯝꯗꯁꯨ ꯑꯃ ꯆꯥꯕꯃꯇꯝꯗꯁꯨ ꯐ꯭ꯔꯦꯁ ꯆꯥꯕꯁꯨ ꯃꯀꯨ ꯑꯣꯏꯅ ꯀꯔꯛ ꯇꯧꯔꯒ ꯆꯥꯁꯟꯕꯗ ꯌꯥꯝ ꯍꯥꯎꯕꯅꯦꯕ ꯑꯗꯨꯃꯥꯏꯅ ꯇꯧꯔꯒ ꯑꯩ ꯁꯨꯃꯥꯏꯅ ꯌꯨꯡꯅ ꯁꯣꯏꯔꯦ ꯑꯗꯨ ꯃꯌꯥꯝ ꯑꯗꯣ ꯑꯩ ꯍꯩꯅꯧ ꯑꯃꯗꯒꯤ ꯍꯦꯟꯅ ꯍꯥꯞꯄꯣꯏ ꯀꯩꯒꯤꯅꯣꯗꯤ ꯑꯩꯒꯤ ꯉꯥꯗꯣ ꯌꯥꯝꯗꯦꯗꯅ ꯍꯩꯅꯧꯗꯣ ꯌꯥꯝ ꯍꯥꯞꯆꯤꯟꯈ꯭ꯔꯗꯤ ꯑꯩꯈꯣꯏꯒꯤ ꯁꯤꯟꯗꯣꯏꯅꯦꯕ ꯍꯤꯟꯖꯥꯡꯗꯣ ꯁꯤꯟꯕꯒꯤ ꯆꯥꯡꯗꯣ ꯌꯥꯝ ꯋꯥꯡꯉꯗꯤ ꯑꯃꯨꯛ ꯆꯥꯕꯗ ꯅꯨꯡꯉꯥꯏꯔꯣꯏꯗꯣꯏꯅꯦꯕꯀꯣ ꯑꯩꯁꯤ ꯍꯩꯅꯧ ꯑꯃꯈꯛꯁꯦ ꯍꯥꯞꯄꯅꯤ ꯑꯗꯨꯒ ꯃꯊꯪ ꯊꯣꯡꯕꯗꯣ ꯎꯠꯆꯔꯛꯑꯒꯦ ꯃꯌꯥꯝ ꯑꯩꯒꯤ ꯉꯥꯁꯦ ꯌꯥꯁꯜꯂꯛꯑꯦ ꯉꯥꯏꯍꯥꯛꯇꯤ ꯇꯧꯈꯤꯒꯦ ꯑꯗꯨꯒ ꯑꯩꯅ ꯁꯤꯗ ꯁꯨꯖꯔꯤꯁꯤꯅ ꯁꯤꯡꯒ ꯆꯅꯝꯒ ꯈꯔ ꯌꯥꯝ ꯁꯨꯔꯦ ꯐꯅꯌꯥꯝꯗꯤ ꯌꯥꯁꯜꯂꯛꯑꯦ ꯑꯗꯣ ꯂꯧꯊꯣꯛꯑꯒꯦ ꯃꯌꯥꯝ ꯃꯨꯜꯂꯦꯕꯀꯣ ꯑꯩꯅ ꯀꯔꯛ ꯂꯥꯎꯅ ꯄꯥꯝꯕꯗꯣ ꯑꯗꯣ ꯃꯁꯛꯁꯨ ꯄꯨꯔꯥ ꯐꯖꯔꯦ ꯑꯗꯣ ꯃꯌꯥꯝ ꯃꯊꯪ ꯂꯧꯊꯔꯦ ꯑꯗꯨꯒ ꯑꯩ ꯊꯣꯡꯕ ꯑꯃ ꯎꯠꯆꯔꯛꯑꯒꯦ ꯊꯣꯡꯕ ꯍꯧꯔꯦ ꯑꯩꯈꯣꯏ ꯇꯦꯖꯄꯇꯥ ꯊꯥꯗꯔꯦ ꯑꯗꯨꯒ ꯖꯤꯔꯥ ꯃꯄꯨꯝꯗꯣ ꯈꯔ ꯊꯥꯗꯔꯦ ꯑꯗꯨꯒ ꯁꯤꯒꯤ ꯍꯩꯅꯧꯒ ꯉꯥꯒ ꯊꯣꯡꯕꯗ ꯀꯩꯀꯩ ꯑꯩꯈꯣꯏꯒꯤ ꯃꯁꯥꯂꯥ ꯍꯥꯞꯄ ꯍꯥꯎꯒꯦ ꯍꯥꯏꯕꯗꯣ ꯑꯩ ꯃꯊꯪ ꯎꯠꯆꯔꯛꯀꯦ ꯃꯌꯥꯝ ꯁꯤꯁꯤꯅ ꯀꯥꯂꯥ ꯖꯤꯔꯥ ꯑꯩꯈꯣꯏꯒꯤ ꯕ꯭ꯂꯦꯛ ꯀ꯭ꯌꯨꯃꯤꯟ ꯍꯥꯏꯕ ꯑꯩꯈꯣꯏꯒꯤ ꯅꯤꯝꯀꯤ ꯍꯧꯕꯗ ꯁꯤꯖꯤꯟꯅꯕꯗꯣ ꯑꯗꯨꯏꯗꯨꯅꯦ ꯑꯗꯨꯒ ꯁꯤꯁꯤꯅ ꯍꯤꯟꯖꯥꯡꯒꯤ ꯑꯩꯈꯣꯏꯒꯤ ꯍꯪꯒꯥꯝ ꯃꯔꯨ ꯀꯣ ꯃꯌꯥꯝ ꯑꯗꯨꯒ ꯑꯩ ꯇꯤꯜꯍꯧ ꯈꯔ ꯁꯣꯏꯔꯒ ꯇꯤꯜꯍꯧ ꯑꯅꯤꯃꯨꯛꯅꯤ ꯇꯤꯜꯍꯧ ꯈꯔ ꯌꯥꯝ ꯍꯥꯞꯄꯁꯤꯅ ꯍꯥꯎꯋꯦꯕꯀꯣ ꯑꯗꯣ ꯇꯤꯜꯍꯧꯁꯤꯗꯤ ꯁꯨꯗꯕꯤꯅ ꯍꯦꯟꯅ ꯍꯥꯎꯋꯦꯅ ꯑꯩꯅ ꯇꯤꯜꯍꯧ ꯑꯅꯤ ꯀꯣ ꯐꯖꯅ ꯁꯣꯏꯔꯦ ꯑꯩꯈꯣꯏꯒꯤ ꯆꯥꯡ ꯃꯥꯟꯅꯅ ꯁꯣꯏꯗ꯭ꯔꯗꯤ ꯍꯤꯟꯖꯥꯡꯁꯦ ꯃꯨꯟꯕꯗ ꯈꯦꯠꯅꯔꯗꯤ ꯇꯤꯜꯍꯧꯁꯦ ꯃꯨꯟꯗ꯭ꯔꯗꯤ ꯇꯤꯜꯍꯧꯁꯦ ꯑꯩꯈꯣꯏꯒꯤ ꯃꯥꯒꯤ ꯇꯦꯁꯁꯦ ꯊꯨꯝꯕꯅꯦ ꯑꯗꯨꯅ ꯃꯁꯤ ꯍꯥꯟꯅ ꯐꯖꯅ ꯉꯧꯃꯤꯟꯅꯔꯅꯤ ꯇꯤꯜꯍꯧꯁꯦ ꯈꯤꯇꯪ ꯍꯦꯟꯅ ꯃꯨꯟꯅꯕ ꯍꯥꯟꯅ ꯉꯧꯊꯣꯛꯑꯅꯤꯕꯀꯣ ꯑꯗꯨꯒ ꯁꯤꯅ ꯉꯁꯥꯏ ꯑꯩꯅ ꯆꯅꯝꯒ ꯁꯤꯡꯒ ꯁꯨꯈꯤꯕꯗꯣ ꯑꯗꯨꯏꯗꯨꯅꯦ ꯃꯌꯥꯝ ꯍꯥꯞꯆꯤꯜꯂꯦ ꯑꯗꯨꯒ ꯐꯖꯅ ꯃꯨꯟꯕꯐꯥꯎ ꯐꯖꯅ ꯉꯧꯔꯅꯤ
sina morok atekpa khare yam thae morok atekpasu angang basu loin thak e ko ma'am atekpa na di hena chanabne sina nakupi khara thae do phajana maroi ma'am se pasana munna ba khoina ngak thong bi ani aduga thum thaksalani ma'am thum thakpana maroi se ko yam mun bada yamna mateng pang bane yam thuna mun bane ba ko aduga hing khara thani sigi hing khoi gi powder type da taw base manam di am kana kanda bane mayam khara mun sale adana phadigum powder degi zira powder aduga yaingang khara hape sisina khoi gi nga gi masala do aduidane fish masala nam thuk tai ne aduido adu khara hape aduga phajana ngobirani thau gas yam da bane mayam yong thau kaimta extra thok da bane sisina ne ko maya beson aine beson kitang hape horen hinjang do mapon ta na ba na do isin kitang haizen birani aduga lolaga khoi gi maroi ne adagi khoi gi masala mem sine munna ba ngak thong birani aduga sina morok powder do ni ko ma ai morok asang bu su thae morok powder su thae morok powder thak pasina ne ko khoi gi hinjang se masak phajan bane sigi matam sida akhoi gi haino ngasai gi soi gi ba sangda ado thada birani aduga mase ngak thong birani minute mangam tang thong bada ne haino se yam thona mun bane ma to manam wa khunu sim ta sumai dum sar su ya jane ma haino thong ba se ko nga thak trasu adu su nga thak na di kitang he ne na taw ne to ai kitang lok khatlaga namma yeng mulle to ma yam thuna mun bane haino jar ko gi koi haino asangba met pada su koi ambon to ka ina taw buta su nga laga dum thuna munra adu maina to mulle to ma to mulle aduna mayam phajana ngahang minute ani humong thonge adui matungda ai rusi nga aina taw gi bada ado thadare nga ga siam jam pote ma'am anga sing di sili saw ya de ba ko aduna husband ya iga dang chaga dawni na yam thong bana te ma'am da sum utning bagi thong bane akhoi gi nga gi sang sidani ko ina haino matang hapido nga kya me hap to ino du yenga haino du su sang hena happio ko me aduga nga siga haino siga masala me siga nga thong bi de minute manga mo aduga mo aina makhadang on thok pi re tin gal oi chum me saning kalyam last ke wena makon kumjal birani aduga minute ani hum thong birani minute ani hum thong matungda mayam yong loina khoi nga gi mawong do lai ba nga thong bagi gravy ai mai mahi ari haidi mai masak se dum ulidana mun bagi se aduna ai phadiom hapsale aduga khumjalle minute ani hum thame manam sakidana ba aduga ai puthore me to mahi langbagi sang sidi ma'am isa gi apamba ko hena langna thongning ba adagi kharnangna thongning ba adudi isada leire isana dum yengbiro aduga masaksi yengbiu ma'am yam hawbani aduga mahaibu sara kanda saga do nuk saga ya kanda ko hi asin ma saning pa sagui ga saning pa matam do adu saga da ma'am yam hawbani ma'am kana gumba chabadum yawiram gani yauradi chare khole na dum comment pibiro like su khara to biyo ma'am share su khara to biyo
ꯑꯩꯒꯤ ꯚꯤꯗꯤꯑꯣꯁꯦ ꯑꯗꯥꯝ ꯆꯠꯄ ꯚꯤꯗꯤꯑꯣ ꯑꯣꯏꯗꯦꯕꯀꯣ ꯑꯩꯅ ꯁꯨꯝ ꯍꯥꯞꯈꯤꯕꯒꯤ ꯅꯨꯡꯉꯥꯏꯇꯕꯒꯤ ꯁꯨꯝ ꯍꯥꯞꯄꯕꯅꯦ ꯃꯌꯥꯝ ꯂꯣꯏ ꯂꯧꯊꯔꯤ ꯃꯌꯥꯝꯗꯣ ꯌꯥꯝ ꯍꯥꯎꯕꯅꯦ ꯑꯃꯨꯛꯀꯁꯨ ꯍꯟꯅ ꯍꯥꯏꯖꯔꯤ ꯃꯁꯛꯁꯦ ꯑꯃꯨꯛ ꯊꯥꯡꯒꯠꯂꯒ ꯎꯠꯂꯛꯀꯦꯕꯀꯣ ꯑꯗꯣ ꯑꯗꯨꯒꯅꯦ ꯁꯤꯗ ꯌꯥꯎꯕ ꯍꯩꯅꯧꯁꯦ ꯆꯥꯛ ꯆꯥꯅ ꯆꯤꯛꯄꯗꯅꯦ ꯈꯨꯍꯥꯎꯊꯤ ꯍꯥꯎꯕꯅꯦ ꯑꯗꯨꯅ ꯃꯌꯥꯝ ꯍꯩꯅꯧ ꯑꯁꯪꯕ ꯐꯪꯉꯗꯤ ꯊꯣꯡꯕꯤꯌꯨ ꯊꯣꯡꯉꯒ ꯆꯥꯔꯗꯤ ꯃꯌꯥꯝ ꯀꯃꯦꯟ ꯁꯦꯛꯁꯟꯗ ꯑꯃꯨꯛ ꯍꯥꯏꯕꯤꯔꯛꯑꯣ ꯌꯥꯝ ꯍꯥꯎꯋꯦ ꯍꯥꯏꯕꯗꯣꯀꯣ ꯑꯗꯣ ꯃꯌꯥꯝꯁꯨ ꯊꯣꯡꯗ꯭ꯔꯤꯕ ꯃꯤꯅ ꯑꯃꯨꯛ ꯇ꯭ꯔꯥꯏ ꯇꯧꯕꯤꯔꯣ ꯑꯃꯨꯛꯀ ꯍꯟꯅ ꯍꯥꯏꯖꯔꯤ ꯑꯃꯨꯛꯀ ꯍꯟꯅꯁꯨ ꯈꯨꯔꯨꯝꯖꯔꯤ